ꯂꯩꯔꯝꯃꯤꯁꯤꯅ ꯑꯃꯨꯛ ꯀꯩꯅꯣꯕ? ꯃꯣꯏꯁꯦ ꯒ꯭ꯌꯥꯟ ꯇꯥꯍꯟꯅꯤꯡꯗꯅ ꯃꯣꯏꯕꯨ ꯂꯥꯎ, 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 ꯆꯠꯁꯤ ꯂꯥꯎ꯫ ꯀꯩꯗꯧꯔꯤꯅꯣ ꯅꯪ ꯁꯤꯗ? ꯑꯩ, ꯍꯣꯏ, ꯆꯠꯂꯁꯤ꯫ ꯑꯗꯨꯒ ꯅꯪ ꯉꯥꯎꯁꯤꯟꯅꯒꯅꯨ꯫ ꯅꯪꯅ ꯎ ꯁꯨꯔꯤꯗꯣ ꯆꯞ ꯆꯥꯅ ꯐꯖꯅ ꯁꯨ꯫ ꯃꯤꯅ ꯍꯥꯏꯅꯅꯕ꯫ ꯅꯪꯅ ꯂꯥꯏꯔꯤꯛ ꯇꯝꯃꯤꯗꯣ ꯑꯗꯨꯃꯛꯇꯤ ꯅꯪ ꯄꯩꯁꯥ ꯍꯥꯏꯔꯛꯄ ꯌꯥꯔꯣꯏ꯫ ꯑꯩ ꯅꯪꯒꯤ ꯄꯩꯁꯥ ꯊꯥꯅꯕ ꯃꯤꯅꯥꯏ ꯅꯠꯇꯦ꯫ ꯏꯪꯂꯤꯁ ꯅꯨꯄꯤꯗ ꯉꯥꯎꯔꯤꯗꯣ ꯀꯩꯒꯤꯅꯣ ꯍꯪꯉꯣ꯫ ꯌꯥꯏ, ꯌꯥꯏ꯫ You are understand? ꯅꯪꯒꯨꯝꯅ ꯍꯩ ꯍꯩꯅꯕꯒꯤꯗꯃꯛꯇ ꯑꯥꯎꯠꯁꯥꯏꯗꯇ ꯑꯩꯅ ꯂꯥꯏꯔꯤꯛ ꯇꯝꯕ ꯊꯥꯕꯅꯦ꯫ ꯑꯗꯨꯒ ꯅꯪꯅ ꯏꯪꯂꯤꯁꯀꯤ ꯒꯔꯜ ꯑꯃꯒ ꯂꯚꯤꯡ ꯇꯧꯔꯝꯕꯗꯣ꯫ ꯂꯩꯍꯧꯒꯦ ꯍꯥꯏꯔꯣ? ꯀꯔꯝꯕꯅꯣ ꯀꯥꯞꯇꯣꯏꯁꯦ? ꯍꯥ? ꯀꯔꯝꯕꯅꯣ? ꯇꯥꯇꯣꯟ ꯏꯃꯥꯆꯥꯒꯤꯗꯨꯔꯣ? ꯍꯣꯏꯅꯦ꯫ ꯀꯥꯞꯄꯨꯔꯁꯤ꯫ ꯉꯁꯥꯏꯗꯩ ꯑꯩꯅ ꯑꯗꯨ ꯁꯤ ꯏꯌꯥꯝꯕ ꯅꯨꯡꯁꯤꯕꯤꯁꯦ ꯑꯝꯇꯪ ꯑꯩꯒ ꯀꯣꯜꯂꯒ ꯐꯣꯇꯣ ꯑꯝꯇꯗꯤ ꯀꯥꯞꯄꯤꯌꯨ ꯌꯥꯕ ꯅꯠꯇ꯭ꯔꯣ? ꯄꯝꯒꯦꯔꯣ? ꯌꯥꯏ, ꯌꯥꯏ꯫ ꯄꯝꯒꯦꯔꯣ? ꯁꯨꯝ ꯅꯠꯇꯦ, ꯊꯣꯡ ꯂꯣꯟꯗ꯭ꯔꯤꯉꯩꯗ ꯄꯦꯟ ꯄꯥꯏꯔꯁꯦ꯫ ꯗꯃꯥ ꯅꯨꯡꯁꯤ꯫ ꯈꯨꯠ ꯇꯝꯃꯣ꯫ ꯆꯠꯂꯣꯍꯦ! ꯑꯩꯅ ꯅꯪ ꯅꯨꯡꯁꯤꯕꯗꯤ ꯃꯄꯥꯟ ꯅꯥꯏꯗꯒꯤ ꯅꯨꯡꯁꯤ꯫ ꯅꯠꯇꯦ, ꯐꯣꯇꯣ ꯑꯝꯇ ꯏꯌꯥꯝꯕꯁꯦ, ꯑꯩꯅ ꯅꯨꯡꯁꯤꯖꯕ ꯐꯣꯇꯣꯁꯦ ꯑꯥꯗ ꯌꯨꯝꯗ ꯎꯠꯆꯒꯦ ꯇꯧꯕꯅꯤꯗ꯫ ꯀꯥꯞꯄꯦ, ꯀꯥꯞꯄꯦ, ꯐꯣꯇꯣ ꯀꯥꯞꯄꯦ, ꯚꯤꯗꯤꯑꯣꯁꯨ ꯇꯧꯋꯦ꯫ ꯏꯌꯥꯝꯕꯁꯦ ꯅꯨꯡꯁꯤꯕꯗꯣ ꯐꯣꯇꯣ ꯑꯝꯇ ꯑꯗꯨꯗ ꯋꯥꯐꯝ ꯑꯃꯈꯛ ꯍꯥꯏꯒꯦ꯫ ꯐꯣꯇꯣ ꯀꯥꯞꯃꯤꯟꯅꯕ ꯍꯥꯏꯕꯁꯦ ꯄꯩꯁꯥ ꯆꯪꯉꯤ꯫ ꯅꯪ ꯂꯨꯄꯥ 10ꯐꯥꯎ ꯌꯥꯎꯗ꯭ꯔꯕ꯭ꯔꯥ? ꯑꯩ ꯍꯥꯏꯕ, ꯄꯥꯛꯅ ꯊꯥꯖꯟꯗꯅ ꯃꯁꯤ꯫ ꯅꯠꯇꯦ, ꯏꯌꯥꯝꯕ ꯌꯥꯎꯔꯤ ꯈꯛꯇꯪ ꯍꯥꯏꯌꯣ ꯍꯥꯏꯕ꯫ ꯌꯥꯎꯔꯤ ꯈꯛꯇꯪ ꯍꯥꯏꯌꯣꯕ꯫ ꯃꯄꯨꯡ ꯐꯥꯍꯟꯗꯦꯕ, ꯃꯁꯤꯗꯅꯦꯕ ꯑꯩꯅ ꯑꯉꯥꯡ ꯈꯪꯗꯕꯩꯅꯦ, ꯑꯅꯧꯕꯅꯦ, ꯑꯗꯨꯅꯦ, ꯁ꯭ꯋꯥꯏꯗ ꯅꯠꯇꯦꯕ꯫ ꯏꯌꯥꯝꯕ ꯑꯩꯁꯦ ꯀꯣꯜꯂꯣ ꯍꯣꯏ꯫ ꯍꯥꯏꯔꯣ, ꯌꯥꯏ, ꯊꯥꯔꯛꯀꯦ꯫ ꯑꯩ ꯏꯅꯥꯎ ꯑꯃ ꯑꯣꯏꯅ ꯑꯩ ꯅꯉꯣꯟꯗ ꯀꯣꯏꯁꯟ ꯑꯃ ꯍꯪꯒꯦ꯫ ꯑꯣꯀꯦ꯫ ꯅꯪꯅ ꯑꯩꯉꯣꯟꯗ ꯀꯣꯜꯂꯤꯁꯤ ꯀꯩꯒꯤꯅꯣ? ꯑꯩ ꯏꯌꯥꯝꯕꯁꯦ ꯐꯣꯇꯣ ꯑꯝꯇ ꯀꯥꯞꯃꯤꯟꯅꯅꯤꯡꯕ꯫ ꯅꯨꯡꯁꯤꯕꯒꯤꯅꯤ ꯍꯥꯏꯗꯧ ꯅꯠꯇ꯭ꯔꯣ? ꯑꯣ, ꯏꯌꯥꯝꯕꯁꯦ ꯅꯨꯡꯁꯤꯕꯒꯤ꯫ ꯐꯣꯇꯣ ꯑꯝꯇꯪ ꯂꯧꯁꯤ꯫ ꯂꯧꯃꯤꯟꯅꯁꯦ꯫ Thank you. Okay. Camera! Action! ꯑꯦꯛꯁꯟꯗ, ꯑꯦꯛꯁꯟꯗ꯫ ꯅꯨꯡꯁꯤꯃꯟꯕꯒꯤꯅꯦꯕ꯫ ꯅꯨꯡꯁꯤꯃꯟꯕꯒꯤ꯫ ꯄꯩꯁꯥꯁꯨ ꯍꯥꯞꯆꯤꯜꯂꯤ, ꯉꯥ ꯃꯉꯥ ꯃꯋꯥ꯫ ꯑꯩ ꯈꯨꯝꯃꯦ꯫ ꯀꯦꯃꯦꯔꯥ ꯑꯦꯛꯁꯟ꯫ ꯑꯗ ꯂꯩꯁꯥꯕꯤ ꯑꯃ ꯑꯩ ꯈꯪꯅꯖꯕꯀꯣ꯫ ꯑꯗꯣ ꯃꯁꯥꯏ ꯋꯥꯔꯤꯗꯣ ꯑꯝꯇ ꯁꯥꯟꯈꯤꯁꯦ꯫ ꯋꯥꯔꯤꯗꯣ, ꯅꯪ ꯅꯨꯄꯤꯒꯤ ꯋꯥꯔꯤꯗꯣ, ꯅꯪ ꯅꯥꯎꯆꯥ, ꯁꯤꯗꯤ ꯄ꯭ꯔꯦꯝ ꯂꯥꯛꯑꯅꯤ ꯃꯤ ꯃꯥꯒꯤ ꯑꯃꯨꯛ ꯅꯥꯕ꯫ ꯍꯁꯅꯥꯄꯨꯔꯒꯤꯗꯣ꯫ ꯑꯩꯁꯦ ꯀꯞꯐꯟꯗꯧꯒꯤ ꯇꯧꯔꯤ꯫ ꯁꯤꯟꯊꯔꯤꯕ ꯄꯤꯔꯥꯡ ꯑꯁꯦ ꯂꯥꯏꯖ ꯏꯁꯤꯡꯗꯤ ꯅꯠꯇꯦ꯫ ꯁꯤꯁꯦ ꯁꯟꯊꯤ ꯍꯥꯟꯕ꯫ ꯑꯗꯨꯒ ꯃꯉꯣꯟꯗ ꯄꯤꯔꯨꯅꯨ꯫ ꯃꯥꯅꯗꯤ ꯆꯨꯔꯨꯞ ꯊꯛꯄꯩ ꯉꯥꯡꯉꯒ ꯃꯥꯅ ꯊꯛꯑꯗꯤ ꯌꯥꯔꯔꯣꯏ, ꯑꯩꯁꯨ ꯊꯛꯀꯗꯧꯕ꯫ ꯑꯩꯁꯦ ꯑꯃꯨꯛ ꯁꯤꯗꯗꯣꯔꯦ ꯑꯩꯅ ꯇꯧꯔꯤꯁꯦ꯫ ꯅꯪꯅ ꯊꯛ ꯌꯥꯔꯣꯏ, ꯆꯨꯔꯨꯞ ꯊꯛꯄꯩ ꯅꯪ ꯅꯤꯁꯥꯒꯤꯅꯦ ꯅꯪ꯫ ꯑꯗꯨꯗꯤ ꯅꯪ ꯄꯥꯏꯔꯣꯗꯅ꯫ ꯄꯥꯏꯒꯦ, ꯑꯩ ꯄꯥꯏꯒꯦ꯫ ꯁꯥꯏꯠꯇ ꯂꯩꯔꯣꯗꯅ꯫ ꯍꯦ! ꯅꯄꯥꯗꯤ ꯐꯔꯁꯨ ꯐꯠꯇ꯭ꯔꯁꯨ ꯄ꯭ꯔꯙꯥꯟ ꯑꯣꯏꯔꯦ꯫ ꯅꯪꯅ ꯁꯟꯊꯤ ꯍꯥꯟꯕꯗꯒꯤ ꯅꯄꯥꯗꯨ ꯃꯊꯥ ꯁꯥꯗꯅ ꯆꯦꯛꯀꯤ ꯌꯨꯝ ꯁꯥꯅꯦꯅ ꯇꯧꯔꯝꯕꯗꯒꯤ ꯏꯒꯤ ꯌꯨꯝ ꯁꯥ꯫ ꯅꯠꯇꯦꯃꯦ, ꯑꯩꯒꯤ ꯍꯥꯟꯅꯒꯤ ꯁꯤ ꯕꯟꯗꯜ ꯌꯥꯎꯔꯤꯕ 500ꯒꯤ ꯕꯟꯗꯜ꯫ ꯑꯩꯅ ꯅꯪ ꯍꯨꯔꯥꯟꯕ ꯇꯝꯒꯦ ꯍꯥꯏꯔꯣ? ꯅꯍꯥꯟꯒꯤ ꯑꯗꯨꯃꯥꯏꯅ ꯄꯨꯔ ꯆꯦꯜꯂꯣ ꯌꯦꯡꯒꯦꯕ꯫ ꯌꯦꯡꯉꯨꯅꯦ꯫ ꯅꯪ ꯌꯥꯝ ꯑꯉꯥꯡꯅꯦ꯫ ꯃꯤꯒꯤ ꯐꯨꯔꯤꯠꯈꯥꯎ ꯇꯞ ꯇꯞ ꯍꯨꯟꯕꯅꯦ꯫ ꯅꯃꯥꯏꯗꯨ ꯊꯥꯖꯤꯟ꯫ ꯁꯣꯜꯂꯒ ꯍꯌꯦꯡ ꯄꯤꯒꯦ, ꯇꯥꯔ ꯇꯥꯕꯤ ꯑꯝꯇ ꯆꯤꯡꯒꯦ ꯍꯥꯏꯕꯗ ꯌꯥꯔꯔꯣꯏ ꯀꯥꯏꯅ ꯗꯨꯀꯥꯟꯒꯁꯦ ꯂꯣꯏꯅ ꯀꯧꯈꯥꯏꯗꯅ ꯉꯁꯤꯗꯤ꯫ ꯑꯗꯨꯕꯨ ꯁꯨꯝ ꯀꯦꯃꯦꯔꯥꯃꯦꯟ, ꯅꯝꯅ ꯅꯝꯃꯗꯤ ꯐꯖꯅ ꯅꯝꯃꯣ꯫ ꯅꯠꯇ ꯇꯥꯔꯒꯗꯤ ꯅꯃꯥ ꯎꯒꯦ ꯍꯥꯏꯕ꯭ꯔꯣ?